السلام عليكم ورحمة الله وبركاته. نحمده ونصلي على رسوله الكريم، أما بعد. ꯇꯂꯥꯛꯀ ꯃꯔꯤ ꯂꯩꯅꯕ ꯑꯀꯨꯞꯄ ꯃꯁꯂꯥ ꯈꯔ ꯃꯌꯥꯝꯒꯤ ꯃꯃꯥꯡꯗ ꯊꯝꯖꯈꯤꯕ ꯑꯗꯨꯒꯤ ꯃꯈꯥ ꯆꯠꯊꯔꯛꯄ ꯑꯣꯏꯅ, ꯇꯂꯥꯛꯀꯤ ꯃꯈꯜ ꯑꯍꯨꯝ ꯑꯗꯨꯒꯤ ꯃꯅꯨꯡꯗ ꯇꯂꯥꯛꯀꯤ ꯔꯖꯑꯤ, ꯇꯂꯥꯛꯀꯤ ꯕꯥꯏꯟꯒꯤ ꯃꯔꯝꯗ ꯋꯥꯐꯝ ꯈꯔ ꯃꯌꯥꯝꯒꯤ ꯃꯃꯥꯡꯗ ꯊꯝꯖꯈꯤꯕꯅꯤ꯫ ꯑꯁꯜꯗ ꯇꯂꯥꯛ ꯍꯥꯏꯕ ꯄꯣꯠꯁꯛ ꯑꯁꯤ ꯑꯜꯂꯥꯍꯅ ꯈ꯭ꯋꯥꯏꯗꯒꯤ ꯄꯥꯝꯗꯕ, ꯌꯥꯝꯅ ꯐꯠꯇꯕ, ꯑꯣꯔ ꯈ꯭ꯋꯥꯏꯗꯒꯤ ꯇꯨꯀꯠꯆꯕ ꯄꯣꯠ ꯑꯃꯈꯛꯇꯅꯤ꯫ ꯃꯔꯝ ꯂꯩꯇꯅ, ꯃꯖꯕꯨꯔꯤ ꯂꯩꯇꯅ ꯀꯩꯗꯧꯅꯨꯡꯗ ꯇꯂꯥꯛ ꯄꯤꯔꯣꯏꯗꯕꯅꯤ꯫ ꯃꯋꯥ ꯑꯃꯁꯨꯡ ꯃꯇꯨ ꯈꯠꯅꯕ ꯁꯥꯎꯅꯕ ꯌꯥꯎꯔꯕꯗꯤ ꯑꯗꯨ ꯐꯝꯃꯤꯟꯅꯗꯨꯅ ꯋꯥꯔꯤ ꯁꯥꯟꯅꯒꯗꯕꯅꯤ꯫ ꯌꯦꯟꯁꯥꯡ ꯍꯥꯎꯇꯕꯒꯤꯁꯨ ꯇꯂꯥꯛ, ꯊꯨꯝ ꯋꯥꯠꯄꯒꯤꯁꯨ ꯇꯂꯥꯛ, ꯊꯨꯝ ꯌꯥꯛꯄꯒꯤꯁꯨ ꯇꯂꯥꯛ, ꯃꯁꯤ ꯀꯩꯗꯧꯅꯨꯡꯗ ꯇꯧꯔꯣꯏꯗꯕꯅꯤ꯫ ꯊꯨꯝ ꯋꯥꯠꯂꯕꯗꯤ ꯊꯨꯝ ꯋꯥꯠꯂꯤ ꯍꯥꯏꯒꯗꯕꯅꯤ, ꯑꯣꯔ ꯊꯨꯝ ꯌꯥꯛꯂꯕꯗꯤ ꯊꯨꯝ ꯌꯥꯛꯏ, ꯊꯨꯝ ꯋꯥꯠꯅ ꯍꯥꯞꯄ ꯌꯥꯗ꯭ꯔꯥ ꯍꯥꯏꯒꯗꯧꯕꯅꯤ꯫ ꯑꯁꯨꯝꯅ ꯁꯥꯎꯗꯨꯅ ꯇꯂꯥꯛ ꯄꯤꯔꯕꯁꯨ ꯇꯂꯥꯛꯇꯤ ꯑꯗꯨꯝ ꯑꯣꯏꯒꯅꯤ꯫ ꯑꯁꯨꯝꯅ ꯅꯤꯁꯥ ꯆꯥꯕ ꯃꯤꯅ ꯇꯂꯥꯛ ꯄꯤꯔꯕꯁꯨ ꯇꯂꯥꯛ ꯑꯣꯏ꯫ ꯇꯂꯥꯛ ꯍꯥꯏꯕꯁꯤ ꯅꯨꯄꯥ ꯈꯛꯇꯅ ꯄꯤꯒꯗꯕꯅꯤ, ꯅꯨꯄꯤꯅ ꯇꯂꯥꯛ ꯄꯤꯕ ꯌꯥꯗꯦ꯫ ꯃꯑꯣꯡ ꯈꯔ ꯂꯩ, ꯃꯗꯨꯗ ꯑꯗꯥꯂꯠꯅ, ꯀꯣꯔꯠꯅ ꯇꯂꯥꯛ ꯄꯤꯕꯒꯤ ꯍꯛ ꯂꯩ꯫ ꯎꯃꯨꯃꯤ ꯑꯣꯏꯅ ꯇꯂꯥꯛ ꯅꯨꯄꯥ ꯈꯛꯇꯅ ꯄꯤꯒꯗꯕꯅꯤ꯫ ꯑꯩꯅ ꯃꯃꯥꯡꯒꯤ ꯚꯤꯗꯤꯑꯣꯗ ꯇꯂꯥꯛꯀꯤ ꯔꯖꯑꯤꯒꯤ ꯃꯇꯥꯡꯗ ꯑꯜꯐꯥꯖꯦ ꯇꯂꯥꯛꯀꯤ ꯃꯈꯜ ꯑꯅꯤ ꯍꯥꯏꯈꯤꯕ, ꯁꯔꯤꯍ ꯑꯜꯐꯥꯖ ꯍꯥꯏꯕ ꯑꯃ, ꯀꯦꯅꯥꯌꯥ ꯑꯜꯐꯥꯖ ꯍꯥꯏꯕ ꯑꯃ, ꯃꯗꯨꯒꯤ ꯁꯟꯗꯣꯛꯄ ꯉꯁꯤ ꯃꯌꯥꯝꯒꯤ ꯃꯃꯥꯡꯗ ꯊꯝꯖꯒꯦ꯫ ꯁꯔꯤꯍ ꯑꯜꯐꯥꯖ ꯍꯥꯏꯕꯗꯤ ꯇꯂꯥꯛ ꯅꯠꯇꯅ ꯑꯇꯣꯞꯄ ꯑꯥꯔꯊ ꯑꯃ ꯐꯥꯎꯕ ꯂꯧꯕ ꯌꯥꯗꯕ, ꯑꯗꯨꯒ ꯑꯇꯥꯕ ꯃꯤꯅꯁꯨ, ꯇꯥꯔꯤꯕ ꯃꯤꯅꯁꯨ ꯃꯥꯅ ꯍꯥꯏꯔꯤꯕꯁꯤ ꯇꯂꯥꯛꯅꯤ ꯍꯥꯏꯅ ꯂꯧꯕ ꯋꯥꯍꯩ ꯑꯗꯨꯕꯨ ꯁꯔꯤꯍ ꯑꯜꯐꯥꯖ ꯍꯥꯏꯅ ꯀꯧꯋꯦ꯫ ꯈꯨꯗꯝ ꯑꯃꯗꯤ, "أنت طالق", ꯅꯪ ꯇꯂꯥꯛꯅꯤ, ꯅꯠꯇ꯭ꯔꯒ "طلقتك", ꯑꯩꯅ ꯅꯪ ꯇꯂꯥꯛ ꯄꯤꯔꯕꯅꯤ꯫ ꯑꯗꯨ ꯃꯁꯤꯒꯤ ꯃꯨꯔꯥꯗꯇꯤ ꯐꯣꯡꯅ ꯈꯪꯂꯦꯕ꯫ ꯍꯥꯏꯕꯗꯤ ꯇꯥꯔꯤꯕ ꯃꯤꯅꯁꯨ ꯃꯍꯥꯛꯅ ꯍꯥꯏꯔꯤꯕꯁꯤ ꯇꯂꯥꯛ ꯄꯤꯔꯦ, ꯇꯂꯥꯛ ꯄꯤꯔꯦ ꯍꯥꯏꯕꯅꯤ ꯍꯥꯏꯕꯁꯤ ꯃꯁꯤ ꯐꯣꯡꯅ ꯈꯪꯂꯦꯕ꯫ ꯑꯗꯨ ꯃꯁꯤꯕꯨ ꯁꯔꯤ ꯑꯜꯐꯥꯖ ꯍꯥꯏꯅ ꯈꯪꯅꯩ꯫ ꯁꯔꯤ ꯑꯜꯐꯥꯖꯇ ꯅꯤꯌꯠꯀꯤ ꯃꯊꯧ ꯇꯥꯗꯦ꯫ ꯃꯥꯅ ꯃꯥꯒꯤ ꯅꯨꯄꯤ ꯑꯗꯨ ꯇꯂꯥꯛ ꯄꯤꯔꯦ ꯍꯥꯏꯈ꯭ꯔꯕꯗꯤ, ꯑꯩꯅ ꯇꯂꯥꯛ ꯄꯤꯕꯒꯤ ꯅꯤꯌꯠ ꯇꯧꯅ ꯑꯃꯁꯨꯡ ꯅꯤꯌꯠ ꯇꯧꯗꯅ ꯄꯤꯈꯤꯕꯅꯤ ꯍꯥꯏꯅ ꯍꯥꯏꯔꯒꯁꯨ ꯃꯗꯨ ꯆꯠꯂꯔꯣꯏ꯫ ꯅꯤꯌꯠ ꯇꯧꯔꯕꯁꯨ ꯇꯧꯗ꯭ꯔꯕꯁꯨ ꯑꯗꯨꯝ ꯇꯂꯥꯛ ꯑꯣꯏꯈ꯭ꯔꯦ꯫ ꯑꯣꯔ ꯑꯅꯤꯁꯨꯕꯗ ꯑꯜꯐꯥꯖ ꯀꯤꯅꯥꯌꯥ꯫ ꯑꯜꯐꯥꯖ ꯀꯤꯅꯥꯌꯥ ꯍꯥꯏꯕꯗꯤ ꯒꯣꯜꯃꯣꯜ ꯑꯜꯐꯥꯖ ꯍꯥꯏꯔꯦ꯫ ꯒꯣꯜꯃꯣꯜ ꯑꯜꯐꯥꯖ ꯍꯥꯏꯕ ꯇꯥꯔꯦ꯫ ꯍꯥꯏꯕꯗꯤ ꯒꯣꯜꯃꯣꯜ ꯑꯜꯐꯥꯖ ꯍꯥꯏꯕꯗꯤ ꯑꯩꯈꯣꯏꯒꯤ ꯇꯂꯥꯛꯀꯤꯁꯨ ꯑꯥꯔꯊ ꯂꯧꯕ ꯌꯥꯕ, ꯇꯂꯥꯛ ꯅꯠꯇꯕꯒꯤꯁꯨ ꯑꯥꯔꯊ ꯂꯧꯕ ꯌꯥꯕ, ꯑꯗꯨꯕꯨ ꯑꯜꯐꯥꯖ ꯀꯤꯅꯥꯌꯥ ꯍꯥꯏꯅ ꯀꯧꯋꯦ꯫ ꯍꯥꯏꯔꯤꯕ ꯑꯜꯐꯥꯖ ꯀꯤꯅꯥꯌꯥ ꯑꯁꯤꯒꯤ ꯃꯈꯜ ꯑꯍꯨꯝ ꯊꯣꯛꯏ꯫ ꯑꯍꯥꯟꯕꯗ, ꯅꯨꯄꯤꯅ ꯇꯂꯥꯛ ꯄꯤꯕꯤꯅꯕ ꯍꯥꯏꯖꯕ ꯃꯇꯝꯗ ꯃꯄꯨꯔꯣꯏꯕꯅ ꯍꯥꯏꯈꯤꯕ ꯑꯗꯨꯒꯨꯝꯂꯕ ꯀꯤꯅꯥꯌꯥꯒꯤ ꯑꯜꯐꯥꯖ ꯍꯥꯏꯕ ꯇꯥꯔꯦ꯫ ꯈꯨꯗꯝ ꯑꯃꯗꯤ, ꯅꯨꯄꯤꯅ ꯃꯍꯥꯛꯀꯤ ꯅꯨꯄꯥꯗ ꯍꯥꯏ, "ꯅꯪ ꯑꯩꯕꯨ ꯇꯂꯥꯛ ꯄꯤꯕꯤꯔꯣ"꯫ ꯃꯗꯨꯒꯤ ꯄꯥꯎꯈꯨꯝꯗ ꯅꯨꯄꯥꯅ, ꯍꯥꯏꯗꯤ ꯃꯄꯨꯔꯣꯏꯕꯅ ꯍꯥꯏ, "ꯆꯠꯂꯣ, ꯅꯪ ꯑꯥꯖꯥꯗꯅꯤ", ꯅꯠꯇ꯭ꯔꯒꯅ "ꯑꯩꯅ ꯅꯪ ꯑꯥꯖꯥꯗ ꯇꯧꯔꯕꯅꯤ"꯫ ꯃꯁꯤꯒꯤ ꯃꯇꯂꯕꯇꯤ ꯉꯁꯥꯏ ꯇꯂꯥꯛ ꯄꯤꯕꯤꯔꯣ ꯍꯥꯏꯔꯤꯉꯩꯒꯤ ꯆꯩꯅꯨꯡꯁꯤꯗ ꯅꯨꯄꯥꯗꯨꯅ "ꯑꯩꯅ ꯅꯪ ꯑꯥꯖꯥꯗ ꯇꯧꯔꯕꯅꯤ" ꯍꯥꯏꯕꯁꯤꯒꯤ ꯃꯇꯂꯕꯇꯤ ꯅꯨꯄꯥ ꯑꯗꯨꯒꯤ ꯋꯥꯍꯩ ꯑꯗꯨꯅ ꯀꯤꯅꯥꯌꯥ ꯑꯣꯏꯔꯕꯁꯨ ꯇꯂꯥꯛ ꯄꯤꯔꯤ ꯍꯥꯏꯕꯅꯤ꯫ ꯃꯁꯤꯕꯨ ꯎꯔꯗꯨꯗ ꯃꯨꯇꯥꯂꯕꯥꯏ ꯇꯂꯥꯛꯀꯤ ꯃꯨꯁꯕꯠ ꯖꯋꯥꯕ ꯍꯥꯏꯅ ꯀꯧꯋꯤ꯫ ꯑꯗꯨꯅ ꯃꯐꯝꯁꯤꯗ ꯑꯥꯖꯥꯗ ꯍꯥꯏꯕ ꯋꯥꯍꯩ ꯑꯁꯤꯅ ꯀꯤꯅꯥꯌꯥ ꯑꯣꯏꯔꯕꯁꯨ ꯇꯂꯥꯛꯀꯤ ꯗꯤꯃꯥꯟ ꯇꯧꯔꯤꯉꯩꯒꯤ ꯆꯩꯅꯨꯡꯗ ꯍꯥꯏꯕ ꯑꯣꯏꯕꯅ ꯁꯔꯤ ꯑꯜꯐꯥꯖꯅꯤ ꯍꯥꯏꯅ ꯂꯧꯕꯗ ꯃꯐꯝꯁꯤꯒꯤ ꯃꯇꯨꯡ ꯏꯟꯅ ꯀꯥꯏꯗꯦ꯫ ꯑꯗꯨꯅ ꯇꯂꯥꯛ ꯑꯣꯏꯈ꯭ꯔꯒꯅꯤ꯫ ꯑꯣꯔ ꯑꯅꯤꯁꯨꯕꯗ, ꯅꯨꯄꯤꯅ ꯇꯂꯥꯛ ꯄꯤꯕꯤꯔꯣ ꯍꯥꯏꯕꯗ ꯅꯨꯄꯥꯅ "ꯅꯪ ꯍꯔꯥꯝꯅꯤ" ꯍꯥꯏꯅ ꯍꯥꯏ꯫ ꯑꯗꯨ ꯅꯨꯄꯥꯅ "ꯅꯪ ꯍꯔꯥꯝꯅꯤ" ꯍꯥꯏꯅ ꯍꯥꯏꯕ ꯋꯥꯍꯩ ꯑꯁꯤ, ꯑꯁꯤꯒꯤ ꯑꯥꯔꯊ ꯑꯅꯤ ꯊꯣꯛꯅ ꯂꯧꯕ ꯌꯥꯏ꯫ ꯑꯃꯅ ꯇꯂꯥꯛ ꯄꯤꯅꯕ ꯍꯥꯏꯔꯛꯄ ꯑꯗꯨꯒꯤ ꯄꯥꯎꯈꯨꯝ ꯑꯣꯏꯅ ꯅꯪꯅ ꯍꯥꯏꯔꯤꯕ ꯋꯥꯍꯩ ꯑꯗꯨ ꯃꯗꯨ ꯍꯔꯥꯝꯅꯤ ꯍꯥꯏꯕ ꯑꯃ꯫ ꯑꯅꯤꯁꯨꯕ ꯑꯥꯔꯊꯅ ꯅꯪ ꯑꯩꯉꯣꯟꯗ ꯍꯔꯥꯝ ꯑꯣꯏꯔꯕꯅꯤ, ꯍꯥꯏꯕꯗꯤ ꯇꯂꯥꯛ ꯄꯤꯕꯤꯔꯣ ꯍꯥꯏꯔꯛꯄ ꯇꯥꯟꯖꯥ ꯑꯗꯨꯗ ꯅꯨꯄꯥ ꯑꯗꯨꯅ "ꯅꯪ ꯑꯩꯉꯣꯟꯗ ꯍꯔꯥꯝ ꯑꯣꯏꯔꯕꯅꯤ", ꯍꯥꯏꯕꯗꯤ ꯇꯂꯥꯛ ꯄꯤꯔꯕꯅꯤ ꯍꯥꯏꯅ ꯑꯥꯔꯊ ꯂꯧꯕꯁꯨ ꯌꯥꯏ꯫ ꯃꯁꯤꯒꯤ ꯍꯨꯀꯨꯝꯗꯤ ꯅꯨꯄꯥ ꯑꯗꯨꯒꯤ ꯅꯤꯌꯠꯀꯤ ꯃꯈꯥ ꯄꯣꯜꯂꯤ꯫ ꯇꯂꯥꯛꯀꯤ ꯅꯤꯌꯠ ꯇꯧꯔꯒꯅ ꯇꯂꯥꯛ ꯑꯣꯏꯔꯒꯅꯤ꯫ ꯃꯁꯤꯕꯨ ꯎꯔꯗꯨꯗ ꯃꯨꯇꯥꯂꯕꯥꯌꯦ ꯇꯂꯥꯛꯀꯤ ꯖꯋꯥꯕ ꯑꯃꯗꯤ ꯒꯥꯂꯤꯒꯤ ꯏꯍꯇꯤꯃꯥꯜ ꯍꯥꯏꯅꯁꯨ ꯀꯧꯋꯦ꯫ ꯃꯗꯨ ꯆꯩꯕ ꯑꯣꯏꯅ ꯂꯧꯔꯁꯨ ꯌꯥꯔꯦ, ꯅꯠꯇ꯭ꯔꯒꯅ ꯇꯂꯥꯛꯀꯤ ꯑꯣꯏꯅ ꯑꯥꯔꯊ ꯂꯧꯔꯒꯁꯨ ꯌꯥꯔꯦ, ꯑꯗꯨꯝ ꯇꯂꯥꯛ ꯑꯣꯏꯒꯅꯤ꯫ ꯑꯣꯔ ꯑꯍꯨꯝꯁꯨꯕꯗ, ꯅꯨꯄꯤꯅ ꯇꯂꯥꯛ ꯄꯤꯕꯤꯔꯣ ꯍꯥꯏꯅ ꯍꯥꯏꯔꯛꯄꯗ, ꯍꯥꯏꯕꯗ ꯃꯗꯨꯒꯤ ꯄꯥꯎꯈꯨꯝ ꯑꯗꯨ, ꯃꯗꯨ ꯖꯋꯥꯕꯁꯨ ꯑꯣꯏꯕ ꯌꯥꯕ, ꯔꯗꯁꯨ ꯑꯣꯏꯕ ꯌꯥꯕ꯫ ꯈꯨꯗꯝ ꯑꯃꯗꯤ, ꯅꯨꯄꯤꯅ "ꯑꯩ ꯇꯂꯥꯛ ꯄꯤꯕꯤꯔꯣ" ꯍꯥꯏꯕꯗꯨ ꯅꯨꯄꯥ ꯑꯗꯨꯅ ꯃꯗꯨꯒꯤ ꯄꯥꯎꯈꯨꯝꯗ ꯍꯥꯏ, "ꯆꯠꯈ꯭ꯔꯣ, ꯊꯣꯛꯈ꯭ꯔꯣ, ꯅꯄꯥꯝ ꯆꯠꯈ꯭ꯔꯣ, ꯑꯩꯒꯤ ꯌꯨꯝꯗ ꯂꯩꯕꯤꯔꯅꯨ, ꯍꯧꯒꯠꯂꯣ"꯫ ꯑꯗꯨ ꯅꯨꯄꯥ ꯑꯁꯤꯒꯤ ꯋꯥꯐꯝꯁꯤꯗ ꯑꯥꯔꯊ ꯑꯅꯤ ꯊꯣꯛꯅ ꯂꯧꯕ ꯌꯥꯔꯤ꯫ ꯑꯃꯅ ꯇꯂꯥꯛꯀꯤ ꯃꯨꯔꯥꯗ ꯂꯧꯕꯁꯨ ꯌꯥꯔꯤ, ꯆꯠꯈ꯭ꯔꯣ ꯊꯣꯛꯈ꯭ꯔꯣ ꯍꯥꯏꯕꯁꯤꯗ ꯇꯂꯥꯛꯀꯤ ꯃꯨꯔꯥꯗ ꯂꯧꯔꯒ ꯇꯂꯥꯛ ꯑꯣꯏꯔꯒꯅꯤ꯫ ꯑꯣꯔ ꯑꯅꯤꯁꯨꯕꯅ ꯇꯂꯥꯛꯇꯤ ꯄꯤꯔꯣꯏ, ꯁꯥꯎꯅꯤꯡꯕꯗꯒꯤ ꯃꯍꯥꯛꯄꯨ ꯋꯥꯔꯛꯅꯕ ꯑꯣꯏꯅ "ꯆꯠꯈ꯭ꯔꯣꯅꯦ, ꯅꯄꯥꯝ ꯆꯠꯂꯣ, ꯑꯩꯅ ꯍꯜꯂꯛꯄꯗ ꯂꯩꯔꯝꯕ ꯌꯥꯔꯣꯏ" ꯑꯁꯤꯅꯆꯤꯡꯕ꯫ ꯃꯁꯤꯗꯁꯨ ꯅꯤꯌꯠꯀꯤ ꯃꯈꯥ ꯄꯣꯜꯂꯦ꯫ ꯑꯗꯨꯝ ꯀꯔꯤꯒꯨꯝꯕ ꯇꯂꯥꯛꯀꯤ ꯅꯤꯌꯠ ꯇꯧꯔꯕꯗꯤ ꯑꯗꯨꯝ ꯇꯂꯥꯛ ꯑꯣꯏꯒꯅꯤ꯫ ꯑꯗꯨ ꯀꯤꯅꯥꯌꯥꯅ ꯄꯤꯕ ꯇꯂꯥꯛ ꯑꯁꯤ ꯇꯂꯥꯛꯀꯤ ꯔꯖꯏ, ꯇꯂꯥꯛꯀꯤ ꯕꯥꯏꯟ ꯑꯣꯏ꯫ ꯑꯗꯣ ꯇꯂꯥꯛꯀꯤ ꯕꯥꯏꯟꯗ ꯅꯤꯀꯥ ꯅꯧꯅ ꯁꯣꯟꯗꯕ ꯌꯥꯗꯦ, ꯏꯗꯠ ꯃꯅꯨꯡꯗ ꯑꯣꯏꯔꯕꯁꯨ, ꯏꯗꯠ ꯂꯣꯏꯔꯒ ꯑꯣꯏꯔꯕꯁꯨ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯑꯁꯤꯒꯨꯝꯂꯕ ꯐꯠꯈꯤꯗ꯭ꯔꯕ ꯊꯕꯛ ꯑꯁꯤꯗꯒꯤ ꯀꯟꯕꯤꯕ ꯑꯣꯏꯁꯅꯨ꯫ ꯏꯟꯁꯥ ꯑꯜꯂꯥꯍ, ꯃꯈꯥ ꯇꯥꯕ ꯚꯤꯗꯤꯑꯣꯁꯨ ꯏꯟꯁꯥ ꯑꯜꯂꯥꯍ ꯑꯞꯂꯣꯗ ꯇꯧꯔꯛꯀꯅꯤ꯫ ꯃꯊꯪꯗꯤ ꯇꯂꯥꯛꯀꯤ ꯃꯨꯒꯜꯂꯖꯥ, ꯍꯥꯏꯔꯤꯕ ꯇꯂꯥꯛꯀꯤ ꯃꯨꯒꯜꯂꯖꯥ ꯑꯁꯤꯒꯤ ꯃꯁꯂꯥ ꯑꯁꯤ ꯈꯔ ꯀꯨꯞꯄ, ꯑꯣꯔ ꯃꯁꯤꯗ ꯎꯂꯃꯥꯏ ꯀꯤꯔꯥꯝꯁꯤꯡꯒꯤꯁꯨ ꯈꯔ ꯆꯌꯦꯠꯅꯕ ꯂꯩ꯫ ꯏꯟꯁꯥ ꯑꯜꯂꯥꯍ ꯃꯁꯤꯒꯤ ꯇꯐꯁꯤꯜ ꯑꯃꯁꯨꯡ ꯇꯁꯔꯤꯍ ꯃꯌꯥꯝꯒꯤ ꯃꯃꯥꯡꯗ ꯊꯝꯂꯛꯀꯦ꯫ ꯑꯜꯂꯥꯍ ꯇꯥꯂꯥ ꯑꯩꯈꯣꯏ ꯈꯨꯗꯤꯡꯃꯛꯄꯨ ꯇꯥꯔꯒ ꯑꯃꯜ ꯇꯧꯕ ꯉꯝꯕꯒꯤ ꯊꯧꯅꯥ ꯄꯤꯕꯤꯕ ꯑꯣꯏꯁꯅꯨ꯫